ꯄꯣꯂꯦꯟꯗ ꯊꯣꯛꯈꯤꯕ ꯄꯣꯈꯥꯏꯕꯒꯤ ꯊꯧꯗꯣꯛ ꯔꯁꯤꯌꯥꯒꯤ ꯃꯤꯁꯥꯏꯜꯅ ꯑꯣꯏꯔꯝꯒꯅꯤ ꯆꯤꯡꯅꯕ ꯂꯩꯔꯝꯕꯗꯨ ꯌꯨꯀ꯭ꯔꯦꯟꯒꯤ ꯑꯦꯌꯔ ꯗꯤꯐꯦꯟꯁ ꯁꯤꯁꯇꯦꯝ ꯀꯥꯞꯄꯗꯒꯤ ꯑꯣꯏꯔꯝꯂꯦ꯫ ꯔꯤꯄꯣꯔꯠ꯫ ꯄꯣꯂꯦꯟꯒꯤ ꯅꯣꯡꯄꯣꯛ ꯊꯪꯕꯗ ꯂꯩꯔꯤꯕ ꯄꯔꯖꯦꯋꯥꯗꯥꯗ ꯂꯩꯕ ꯒ꯭ꯔꯦꯟ ꯗꯤꯄꯣ ꯑꯃꯗ ꯊꯣꯛꯈꯤꯕ ꯄꯣꯈꯥꯏꯈꯤꯕꯒꯤ ꯊꯧꯗꯣꯛ ꯔꯁꯤꯌꯥꯒꯤ ꯃꯤꯁꯥꯏꯜꯅ ꯀꯥꯞꯁꯤꯜꯂꯛꯄꯗꯒꯤ ꯑꯣꯏꯒꯅꯤ ꯍꯥꯏꯅ ꯆꯤꯡꯅꯕ ꯂꯩꯔꯝꯕ ꯑꯗꯨ ꯔꯁꯤꯌꯥꯒꯤ ꯀꯥꯞꯂꯛꯈꯤꯕ ꯃꯤꯁꯥꯏꯜ ꯀꯥꯞꯊꯅꯕꯒꯤꯗꯃꯛꯇ ꯌꯨꯀ꯭ꯔꯦꯟꯅ ꯀꯥꯞꯂꯛꯈꯤꯕ ꯃꯤꯁꯥꯏꯜ ꯗꯤꯐꯦꯟꯁ ꯁꯤꯁꯇꯦꯝ ꯑꯃꯅ ꯊꯣꯛꯍꯟꯕ ꯑꯣꯏꯔꯝꯂꯦ ꯍꯥꯏꯅ ꯑꯣꯐꯤꯁꯤꯌꯦꯜ ꯔꯤꯄꯣꯔꯠ ꯑꯃꯅ ꯐꯣꯡꯗꯣꯛꯂꯦ꯫ USꯀꯤ ꯄ꯭ꯔꯁꯤꯗꯦꯟꯠ ꯖꯣ ꯕꯥꯏꯗꯦꯟꯅ ꯏꯟꯗꯣꯅꯦꯁꯤꯌꯥꯒꯤ ꯕꯥꯂꯤꯗ G20ꯒꯤ ꯃꯤꯐꯝꯗ ꯃꯥꯂꯦꯝꯒꯤ ꯂꯨꯆꯤꯡꯕꯁꯤꯡꯒ ꯏꯃꯔꯖꯦꯟꯁꯤ ꯃꯤꯐꯝ ꯑꯃ ꯄꯥꯡꯊꯣꯛꯂꯕ ꯃꯇꯨꯡꯗ ꯋꯥꯔꯣꯜ ꯄꯤꯔꯗꯨꯅ ꯍꯥꯏꯈꯤꯕꯗ, ꯄꯣꯂꯦꯟꯒꯤ ꯕꯣꯔꯗꯔ ꯚꯤꯂꯦꯖꯇ ꯄꯣꯈꯥꯏꯈꯤꯕꯒꯤ ꯊꯧꯗꯣꯛ ꯑꯗꯨꯒꯤ ꯃꯇꯥꯡꯗ ꯑꯍꯥꯟꯕ ꯑꯣꯏꯅ ꯐꯪꯈꯤꯕ ꯔꯤꯄꯣꯔꯠꯀꯤ ꯃꯇꯨꯡ ꯏꯟꯅ, ꯔꯁꯤꯌꯥꯒꯤ ꯃꯤꯁꯥꯏꯜ ꯑꯣꯏꯒꯅꯤ ꯍꯥꯏꯕꯒꯤ ꯊꯥꯖꯕ ꯂꯩ꯫ ꯄꯣꯂꯦꯟꯒꯤ ꯕꯣꯔꯗꯔꯗ ꯄꯣꯈꯥꯏꯕꯒꯤ ꯊꯧꯗꯣꯛ ꯑꯗꯨ ꯔꯁꯤꯌꯥꯒꯤ ꯃꯤꯁꯥꯏꯜ ꯑꯣꯏꯒꯗ꯭ꯔꯥ ꯍꯥꯏꯅ ꯍꯪꯈꯤꯕ ꯃꯇꯝꯗ, ꯕꯥꯏꯗꯦꯟꯅ ꯄꯥꯎꯈꯨꯝ ꯄꯤꯔꯗꯨꯅ ꯍꯥꯏꯈꯤꯕꯗ, ꯊꯧꯗꯣꯛ ꯑꯗꯨꯒꯤ ꯃꯇꯥꯡꯗ ꯃꯄꯨꯡ ꯐꯥꯅ ꯊꯤꯖꯤꯟ ꯍꯨꯝꯖꯤꯟꯕ ꯂꯣꯏꯗ꯭ꯔꯤꯕ ꯐꯥꯎꯕꯗꯤ ꯋꯥꯐꯝ ꯑꯗꯨꯒꯤ ꯃꯇꯥꯡꯗ ꯃꯍꯥꯛꯅ ꯍꯥꯏꯅꯤꯡꯗꯦ꯫ ꯑꯗꯨꯕꯨ ꯃꯤꯁꯥꯏꯜ ꯑꯗꯨꯒꯤ ꯇ꯭ꯔꯦꯖꯦꯛꯇꯔꯤ ꯂꯥꯏꯟ ꯑꯗꯨ ꯌꯦꯡꯕ ꯃꯇꯝꯗꯗꯤ ꯔꯁꯤꯌꯥꯒꯤ ꯀꯥꯞꯂꯛꯄ ꯑꯣꯏꯔꯝꯗꯕ ꯌꯥꯏ꯫ ꯃꯍꯥꯛꯅ ꯃꯈꯥ ꯇꯥꯅ ꯍꯥꯏꯈꯤꯕꯗ, ꯔꯁꯤꯌꯥꯗꯒꯤ ꯃꯤꯁꯥꯏꯜ ꯑꯗꯨ ꯀꯥꯞꯂꯛꯄ ꯑꯣꯏꯒꯅꯤ ꯍꯥꯏꯕꯗ ꯃꯗꯨ ꯉꯟꯃꯟꯕ ꯑꯣꯏꯅ ꯊꯣꯛꯀꯅꯤ꯫ US ꯑꯃꯗꯤ ꯅꯦꯇꯣꯒꯤ ꯂꯩꯕꯥꯛꯁꯤꯡꯅ ꯊꯕꯛ ꯄꯥꯏꯈꯠꯇ꯭ꯔꯤꯉꯩ ꯃꯃꯥꯡꯗ ꯃꯄꯨꯡ ꯐꯥꯅ ꯏꯟꯚꯦꯁꯇꯤꯒꯦꯠ ꯇꯧꯒꯅꯤ꯫ ꯑꯩꯈꯣꯏꯅ ꯄꯣꯂꯦꯟꯒꯤ ꯔꯨꯔꯦꯜ ꯑꯦꯔꯤꯌꯥꯗ ꯊꯣꯛꯈ꯭ꯔꯤꯕ ꯄꯣꯈꯥꯏꯕꯒꯤ ꯊꯧꯗꯣꯛ ꯑꯗꯨꯗ ꯄꯣꯂꯦꯟꯅ ꯏꯟꯚꯦꯁꯇꯤꯒꯦꯠ ꯇꯧꯕꯗ ꯑꯩꯈꯣꯏꯅ ꯁꯄꯣꯔꯠ ꯇꯧꯕꯗ ꯌꯥꯅꯔꯦ꯫ ꯃꯁꯤꯒꯤ ꯃꯇꯨꯡ ꯇꯥꯔꯛꯄꯗ ꯑꯩꯈꯣꯏꯅ ꯊꯣꯛꯈꯤꯕ ꯊꯧꯗꯣꯛ ꯑꯗꯨꯒꯤ ꯃꯇꯥꯡꯗ ꯃꯔꯤꯛ ꯆꯨꯝꯕ ꯑꯃ ꯈꯪꯕ ꯉꯝꯂꯒꯅꯤ꯫ ꯑꯩꯈꯣꯏꯅ ꯊꯤꯖꯤꯟ ꯍꯨꯝꯖꯤꯟꯕꯒꯤ ꯊꯕꯛ ꯆꯠꯊꯔꯕ ꯃꯇꯨꯡꯗ ꯃꯗꯨꯒꯤ ꯐꯪꯕ ꯔꯤꯖꯜ ꯑꯗꯨꯒꯤ ꯃꯇꯨꯡ ꯏꯟꯅ ꯄꯥꯏꯈꯠꯀꯗꯕ ꯊꯕꯛ ꯊꯧꯔꯝꯁꯤꯡ ꯑꯗꯨ ꯂꯦꯞꯀꯅꯤ꯫ ꯃꯔꯛ ꯑꯁꯤꯗ ꯄꯣꯂꯦꯟꯒꯤ ꯐꯣꯔꯦꯟ ꯑꯦꯐꯤꯌꯔꯁ ꯃꯤꯅꯤꯁꯇ꯭ꯔꯤꯒꯤ ꯁ꯭ꯄꯣꯛꯁꯃꯦꯟꯅ ꯄꯤꯈꯤꯕ ꯁ꯭ꯇꯦꯠꯃꯦꯟ ꯑꯃꯗ ꯍꯥꯏꯔꯤꯕꯗꯤ, ꯔꯁꯤꯌꯥꯅ ꯁꯥꯕ ꯃꯤꯁꯥꯏꯜ ꯑꯃꯅ ꯄꯔꯖꯦꯋꯦꯗꯣ ꯚꯤꯂꯦꯖꯇ ꯇꯥꯁꯤꯜꯂꯛꯄꯗꯒꯤ ꯃꯤꯑꯣꯏ ꯑꯅꯤ ꯁꯤꯔꯦ꯫ ꯄꯣꯂꯦꯟꯒꯤ ꯄ꯭ꯔꯁꯤꯗꯦꯟꯠ ꯑꯟꯗ꯭ꯔꯦꯁ ꯗꯨꯗꯥꯅ ꯄꯤꯈꯤꯕ ꯋꯥꯔꯣꯜ ꯑꯃꯗ ꯍꯥꯏꯔꯤꯕꯅ, ꯄꯣꯂꯦꯟꯅꯗꯤ ꯃꯤꯁꯥꯏꯜ ꯑꯗꯨ ꯀꯅꯥꯅ ꯀꯥꯞꯂꯛꯄꯅꯣ ꯍꯥꯏꯕ ꯈꯪꯗꯦ꯫ ꯑꯗꯨꯝ ꯑꯣꯏꯅꯃꯛ ꯃꯤꯁꯥꯏꯜ ꯑꯗꯨ ꯔꯁꯤꯌꯥꯅ ꯁꯥꯕꯗꯤ ꯃꯥꯜꯂꯤ ꯍꯥꯏꯔꯦ꯫ ꯄꯣꯂꯦꯟꯒꯤ ꯄ꯭ꯔꯥꯏꯝ ꯃꯤꯅꯤꯁꯇꯔ ꯃꯤꯇꯤꯌꯨꯁ ꯃꯣꯔꯥꯁꯋꯤꯀꯤꯅ ꯍꯥꯏꯈꯤꯕꯗ, ꯏꯚꯤꯗꯦꯟꯁꯁꯤꯡꯅ ꯁꯖꯦꯁ ꯇꯧꯕꯗ ꯃꯤꯁꯥꯏꯜ ꯁ꯭ꯇ꯭ꯔꯥꯏꯛ ꯑꯗꯨ ꯁꯤꯡꯒꯜ ꯑꯦꯛꯅꯤ꯫ ꯃꯈꯥ ꯇꯥꯕ ꯃꯤꯁꯥꯏꯜ ꯀꯥꯞꯁꯤꯜꯂꯛꯄꯒꯤ ꯏꯚꯤꯗꯦꯟꯁ ꯂꯩꯇꯦ꯫ ꯀꯔꯤꯒꯨꯝꯕ ꯃꯤꯁꯥꯏꯜ ꯑꯗꯨꯅ ꯔꯁꯤꯌꯥꯅ ꯀꯥꯞꯂꯛꯄ ꯑꯣꯏꯕ ꯊꯣꯛꯂꯒꯗꯤ, ꯅꯦꯇꯣꯒꯤ ꯄ꯭ꯔꯤꯟꯁꯤꯄꯜ ꯑꯣꯏꯔꯤꯕ ꯀꯂꯦꯛꯇꯤꯚ ꯗꯤꯐꯦꯟꯁꯀꯤ ꯑꯥꯔꯇꯤꯀꯜ 5 ꯁꯤꯖꯤꯟꯅꯗꯨꯅ ꯄꯥꯎꯈꯨꯝ ꯄꯤꯅꯕꯒꯤ ꯈꯣꯡꯊꯥꯡꯁꯤꯡ ꯄꯥꯏꯈꯠꯀꯗꯧꯔꯤꯕꯅꯤ꯫ ꯑꯥꯔꯇꯤꯀꯜ 5 ꯑꯁꯤꯒꯤ ꯃꯇꯨꯡ ꯏꯟꯅ, ꯋꯦꯁꯇꯔꯟ ꯑꯦꯂꯥꯌꯟꯁꯀꯤ ꯃꯦꯝꯕꯔꯁꯤꯡꯅ ꯀꯔꯤꯒꯨꯝꯕ ꯃꯦꯝꯕꯔ ꯁ꯭ꯇꯦꯠ ꯑꯃꯗ ꯑꯦꯇꯦꯛ ꯆꯠꯊꯔꯛꯂꯕꯗꯤ ꯃꯗꯨꯒꯤ ꯃꯤꯂꯤꯇꯔꯤꯒꯤ ꯄꯥꯎꯈꯨꯝ ꯄꯤꯅꯕ ꯈꯣꯡꯊꯥꯡ ꯄꯥꯏꯈꯠꯅꯕꯒꯤ ꯈꯟꯅꯒꯗꯧꯔꯤꯕꯅꯤ꯫ ꯃꯔꯛ ꯑꯁꯤꯗ ꯔꯁꯤꯌꯥꯒꯤ ꯃꯥꯏꯀꯩꯗꯒꯤꯁꯨ ꯄꯣꯂꯦꯟꯒꯤ ꯇꯦꯔꯤꯇꯣꯔꯤꯗ ꯄꯣꯈꯥꯏꯕꯒꯤ ꯊꯧꯗꯣꯛ ꯑꯃ ꯊꯣꯛꯂꯤꯕ ꯑꯗꯨ ꯔꯁꯤꯌꯥꯒꯤ ꯃꯤꯁꯥꯏꯜꯅ ꯊꯣꯛꯍꯟꯕꯅꯤ ꯍꯥꯏꯕ ꯋꯥꯐꯝꯕꯨ ꯑꯀꯟꯕ ꯃꯑꯣꯡꯗ ꯌꯥꯅꯤꯡꯗꯕ ꯎꯠꯈ꯭ꯔꯦ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯄꯣꯂꯦꯟꯒꯤ ꯄ꯭ꯔꯁꯤꯗꯦꯟꯠ ꯑꯦꯟꯗ꯭ꯔꯦꯁ ꯗꯨꯗꯥꯒ ꯇꯦꯂꯤꯐꯣꯟꯗ ꯋꯥꯔꯤ ꯁꯥꯟꯅꯈꯤꯕꯗ ꯃꯤꯑꯣꯏ ꯑꯅꯤ ꯄꯣꯈꯥꯏꯕꯒꯤ ꯊꯧꯗꯣꯛꯇ ꯂꯩꯈꯤꯗꯕ ꯑꯗꯨꯒꯤꯗꯃꯛꯇ ꯅꯨꯡꯉꯥꯏꯇꯕ ꯐꯣꯡꯗꯣꯛꯈꯤ꯫ ꯌꯨꯀ꯭ꯔꯦꯟ, ꯄꯣꯂꯦꯟ, ꯌꯨꯔꯣꯞꯀꯤ ꯂꯩꯕꯥꯛ ꯑꯃꯗꯤ ꯃꯥꯂꯦꯝ ꯄꯨꯝꯕꯗ ꯇꯦꯔꯣꯔꯤꯁ ꯔꯁꯤꯌꯥꯒꯤ ꯃꯈꯨꯠꯇꯒꯤ ꯉꯥꯛꯊꯣꯛꯀꯗꯕꯅꯤ ꯍꯥꯏꯅ ꯖꯦꯂꯦꯟꯁꯀꯤꯒꯤ ꯋꯥꯔꯣꯜ ꯑꯗꯨꯗ ꯐꯣꯡꯗꯣꯛꯈꯤꯕꯅꯤ꯫ ꯃꯔꯛ ꯑꯁꯤꯗ ꯅꯦꯇꯣ ꯑꯃꯗꯤ G7ꯒꯤ ꯂꯤꯗꯔꯁꯤꯡꯅꯁꯨ ꯔꯁꯤꯌꯥꯅ ꯌꯨꯀ꯭ꯔꯦꯟꯒꯤ ꯁꯤꯇꯤ ꯑꯃꯗꯤ ꯁꯤꯚꯤꯂꯤꯌꯟ ꯏꯟꯐ꯭ꯔꯥꯁ꯭ꯇ꯭ꯔꯛꯆꯔꯁꯤꯡꯗ ꯃꯤꯁꯥꯏꯜ ꯑꯦꯇꯦꯛ ꯆꯠꯊꯕꯒꯤ ꯊꯧꯑꯣꯡ ꯑꯁꯤ ꯑꯀꯟꯕ ꯃꯑꯣꯡꯗ ꯀꯟꯗꯦꯝ ꯇꯧꯈꯤ꯫ ꯄꯣꯂꯦꯟꯒꯤ ꯕꯣꯔꯗꯔ ꯃꯅꯥꯛ ꯅꯛꯅ ꯊꯣꯛꯈꯤꯕ ꯄꯣꯈꯥꯏꯕꯒꯤ ꯊꯧꯗꯣꯛ ꯑꯗꯨ ꯔꯁꯤꯌꯥꯒꯤ ꯃꯤꯁꯥꯏꯜ ꯅꯠꯇꯦ ꯍꯥꯏꯅ ꯅꯦꯇꯣ ꯑꯃꯗꯤ ꯄꯣꯂꯦꯟꯒꯤ ꯃꯥꯏꯀꯩꯗꯒꯤꯁꯨ ꯐꯣꯡꯗꯣꯛꯈ꯭ꯔꯦ꯫ ꯄꯣꯂꯦꯟꯒꯤ ꯐꯥꯔꯝꯂꯦꯟ ꯑꯃꯗ ꯇꯥꯁꯤꯟꯗꯨꯅ ꯄꯣꯈꯥꯏꯕꯗꯒꯤ ꯃꯤꯑꯣꯏ ꯑꯅꯤ ꯁꯤꯈꯤꯕ ꯃꯤꯁꯥꯏꯜ ꯑꯗꯨ ꯔꯁꯤꯌꯥꯅ ꯀꯥꯞꯂꯛꯈꯤꯕ ꯃꯤꯁꯥꯏꯜ ꯅꯠꯇꯦ, ꯌꯨꯀ꯭ꯔꯦꯟꯒꯤ ꯑꯦꯌꯔ ꯗꯤꯐꯦꯟꯁ ꯃꯤꯁꯥꯏꯜ ꯁꯤꯁꯇꯦꯝꯅꯤ ꯍꯥꯏꯅ ꯅꯦꯇꯣꯒꯤ ꯃꯥꯏꯀꯩꯗꯒꯤꯁꯨ ꯐꯣꯡꯗꯣꯛꯈ꯭ꯔꯦ꯫ ꯌꯨꯀ꯭ꯔꯦꯟꯅ ꯁꯣꯚꯤꯌꯦꯠ ꯏꯔꯥꯒꯤ ꯄ꯭ꯔꯣꯖꯦꯛꯇꯥꯏꯜ ꯑꯣꯏꯔꯤꯕ S-300 missile ꯀꯥꯞꯁꯤꯜꯂꯛꯄꯗꯒꯤ ꯊꯧꯗꯣꯛ ꯑꯗꯨ ꯊꯣꯛꯈꯤꯕꯅꯤ꯫ ꯔꯁꯤꯌꯥꯒꯤ ꯋꯥꯔ ꯄ꯭ꯂꯦꯟꯁꯤꯡꯅ ꯑꯦꯌꯔ ꯁ꯭ꯇ꯭ꯔꯥꯏꯛ ꯆꯠꯊꯔꯛꯄꯗꯒꯤ ꯉꯥꯛꯊꯣꯛꯅꯕ ꯌꯨꯀ꯭ꯔꯦꯟꯅ ꯃꯤꯁꯥꯏꯜ ꯑꯗꯨ ꯀꯥꯞꯂꯛꯈꯤꯕ ꯑꯣꯏꯒꯅꯤ ꯍꯥꯏꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫